ꯃꯃꯥꯡꯉꯩꯗ ꯁꯅꯥꯂꯦꯝꯕꯤ ꯀꯧꯕꯤ ꯂꯩꯁꯥꯕꯤ ꯃꯆꯥ ꯑꯃꯈꯛ ꯂꯩꯔꯝꯃꯤ꯫ ꯃꯍꯥꯛꯁꯤ ꯂꯨꯈ꯭ꯔꯥꯕꯤ ꯃꯃꯥꯒ ꯃꯈꯣꯏ ꯑꯅꯤꯇꯃꯛ ꯂꯩꯖꯕꯅꯤ꯫ ꯃꯈꯣꯏꯒꯤ ꯏꯃꯨꯡꯁꯤ ꯋꯥꯠꯇ ꯄꯥꯗꯕ ꯅꯨꯡꯉꯥꯏ ꯌꯥꯏꯐꯕ ꯏꯃꯨꯡ ꯑꯃꯈꯛ ꯑꯣꯏꯔꯝꯃꯤ꯫ ꯁꯅꯥꯂꯦꯝꯕꯤꯒꯤꯗꯤ ꯃꯍꯥꯛꯀꯤ ꯃꯃꯥꯅ ꯄꯨꯝꯅꯃꯛꯅꯤ꯫ ꯃꯈꯣꯏ ꯃꯃꯥ ꯃꯆꯥ ꯑꯅꯤꯁꯤ ꯅꯨꯡꯁꯤ ꯆꯥꯟꯅꯅ ꯍꯤꯡꯖꯔꯝꯃꯤ꯫ ꯁꯅꯥꯂꯦꯝꯕꯤ ꯂꯩꯀꯣꯜ ꯁꯦꯝꯕ, ꯂꯩꯁꯨ ꯊꯥꯕ ꯑꯃꯗꯤ ꯂꯥꯏꯔꯤꯛ ꯄꯥꯕ ꯍꯥꯏꯕꯁꯤ ꯃꯍꯥꯛꯀꯤꯗꯤ ꯅꯨꯡꯉꯥꯏꯖꯕꯤꯅꯤ꯫ ꯃꯔꯝ ꯑꯁꯤꯅ ꯑꯌꯥꯝꯕ ꯃꯇꯝꯗ ꯃꯥꯒꯤ ꯌꯨꯝꯒꯤ ꯏꯪꯈꯣꯜ ꯃꯇꯣꯟꯗ ꯁꯦꯝꯂꯤꯕ ꯂꯩꯀꯣꯜꯗꯨꯗ ꯂꯩꯁꯨ ꯃꯈꯣꯡ ꯁꯣꯝꯃꯤ, ꯏꯁꯤꯡ ꯆꯥꯏ꯫ ꯄꯨꯝꯅꯃꯛꯁꯤ ꯂꯣꯏꯔꯕ ꯃꯇꯨꯡ ꯃꯈꯨꯠꯇ ꯂꯥꯏꯔꯤꯛ ꯑꯃꯈꯛ ꯄꯥꯏꯔꯒ ꯂꯩꯀꯣꯜꯗꯨꯗ ꯍꯦꯛ ꯍꯦꯛ ꯆꯪꯉꯤ꯫ ꯑꯗꯨꯒ ꯂꯩꯀꯣꯜꯗꯨꯗ ꯍꯧꯔꯤꯕ ꯎ ꯄꯥꯝꯕꯤ ꯑꯃꯒꯤ ꯃꯈꯥꯗ ꯊꯥꯕ ꯐꯝꯐꯝ ꯑꯃꯗ ꯐꯝꯃꯤ꯫ ꯑꯗꯨꯒ ꯃꯍꯥꯛ ꯂꯥꯏꯔꯤꯛ ꯍꯦꯛ ꯍꯦꯛ ꯄꯥꯏ꯫ ꯃꯁꯤ ꯃꯍꯥꯛꯀꯤ ꯌꯥꯝꯅ ꯄꯥꯝꯖꯕ ꯅꯨꯡꯉꯥꯏꯖꯕꯤꯅꯤ꯫ ꯅꯣꯡꯃ ꯁꯅꯥꯂꯦꯝꯕꯤ ꯃꯥꯒꯤ ꯀꯥꯗ ꯐꯝꯂꯒ ꯂꯩꯔꯤꯉꯩ ꯃꯍꯥꯛꯀꯤ ꯃꯃꯥꯗꯨ ꯃꯈꯨꯠꯇ ꯌꯥꯝꯅ ꯐꯖꯈ꯭ꯔꯕ ꯂꯥꯏꯙꯤꯕꯤ ꯑꯃꯈꯛ ꯄꯥꯏꯔꯒ ꯆꯪꯂꯛꯂꯝꯃꯤ꯫ ꯑꯗꯨꯒ ꯂꯥꯏꯙꯤꯗꯨ ꯃꯆꯥꯅꯨꯄꯤꯗ ꯄꯤꯔꯒ ꯍꯥꯏꯔꯛꯈꯤ, "ꯁꯦ, ꯏꯃꯥꯒꯤ ꯏꯕꯦꯝꯃ, ꯂꯥꯏꯙꯤꯁꯦ ꯂꯧꯁꯤꯜꯂꯨ꯫" ꯁꯅꯥꯂꯦꯝꯕꯤ ꯃꯃꯥꯅ ꯄꯤꯔꯛꯂꯤꯕꯗꯨ ꯂꯧꯁꯤꯜꯂꯝꯃꯤ꯫ ꯑꯗꯨꯒ ꯍꯥꯏꯔꯝꯃꯤ, "ꯏꯃꯥ, ꯑꯩꯕꯨ ꯑꯉꯥꯡ ꯃꯆꯥꯁꯨ ꯅꯠꯇꯦ꯫ ꯂꯩꯁꯥꯕꯤ ꯐꯥꯔꯀꯥꯟꯁꯤꯗꯕꯨ ꯂꯥꯏꯙꯤꯁꯤꯕꯨ ꯀꯔꯤ ꯇꯧꯒꯗꯧꯔꯤꯕꯅꯣ?" ꯃꯆꯥꯅꯨꯄꯤꯒꯤ ꯋꯥꯗꯨꯗ ꯃꯃꯥꯅ ꯃꯈꯥ ꯇꯥꯔꯝꯃꯤ, "ꯏꯃꯥꯒꯤ ꯏꯕꯦꯝꯃ, ꯃꯁꯤꯒꯤ ꯂꯥꯏꯙꯤꯁꯦ ꯑꯆꯝꯕ ꯂꯥꯏꯐꯗꯤꯕꯤ ꯅꯠꯇꯦ꯫ ꯂꯥꯏꯙꯤꯁꯤꯒꯤ ꯃꯇꯦꯡꯅ ꯉꯁꯤ ꯏꯃꯥꯅ ꯇꯦꯛꯇ ꯀꯥꯏꯗꯅ ꯉꯁꯤ ꯐꯥꯎꯕ ꯅꯪꯕꯨ ꯌꯣꯛꯂꯒ ꯍꯤꯡꯂꯛꯂꯤꯕꯅꯤ꯫ ꯍꯧꯖꯤꯛꯇꯤ ꯅꯍꯥꯛ ꯂꯩꯁꯥꯕꯤ ꯐꯥꯔꯕꯅꯤꯅ ꯅꯪꯉꯣꯟꯗ ꯑꯃꯨꯛ ꯁꯤꯟꯅꯔꯒꯦ ꯈꯟꯕꯗꯒꯤ ꯏꯃꯥꯅ ꯅꯪꯉꯣꯟꯗ ꯄꯤꯔꯤꯕꯅꯤ꯫ ꯃꯁꯦ ꯊꯥꯏꯅ ꯑꯩꯅ ꯑꯉꯥꯡ ꯑꯣꯏꯔꯤꯉꯩ ꯑꯩꯒꯤ ꯌꯥꯝꯅ ꯅꯨꯡꯁꯤꯕꯤ ꯏꯃꯥꯟꯅꯕꯤ ꯑꯃꯈꯛꯅ ꯑꯩꯉꯣꯟꯗ ꯄꯤꯔꯛꯈꯤꯕꯅꯤ꯫ ꯃꯥꯒ ꯑꯩꯒ ꯆꯍꯤ ꯀꯌꯥꯒꯤ ꯃꯃꯥꯡꯗ ꯀꯥꯏꯅꯈ꯭ꯔꯦ꯫ ꯑꯗꯨꯕꯨ ꯂꯥꯏꯙꯤꯁꯦ, ꯃꯁꯤ ꯌꯦꯡꯂꯒ ꯏꯃꯥꯅ ꯃꯥꯕꯨ ꯃꯤꯠꯀꯨꯞ ꯈꯨꯗꯤꯡ ꯅꯤꯡꯁꯤꯡꯂꯤꯕꯅꯤ꯫ ꯍꯧꯖꯤꯛꯇꯤ ꯅꯪꯕꯨ ꯁꯣꯏꯗ ꯉꯥꯝꯗꯅꯕꯒꯤꯗꯃꯛ ꯏꯃꯥꯅ ꯅꯪꯒꯤ ꯅꯐꯝꯗ ꯂꯥꯏꯙꯤꯁꯦ ꯄꯤꯔꯕꯅꯤ꯫ ꯑꯌꯥꯝꯕ ꯃꯇꯝꯗ ꯂꯥꯏꯙꯤꯁꯦ ꯅꯪꯒꯤ ꯅꯅꯥꯛꯇ ꯑꯗꯨꯃꯛ ꯊꯝꯃꯨꯀꯣ." ꯃꯁꯤꯒꯤ ꯃꯇꯨꯡ ꯊꯥ ꯈꯔ ꯍꯧꯈ꯭ꯔꯦ꯫ ꯁꯅꯥꯂꯦꯝꯕꯤꯒꯤ ꯃꯃꯥꯗꯨ ꯌꯥꯝꯅ ꯀꯟꯅ ꯅꯥꯔꯛꯂꯝꯃꯤ꯫ ꯑꯁꯨꯝꯅ ꯃꯇꯝ ꯈꯔ ꯅꯥꯔꯕ ꯃꯇꯨꯡꯗ ꯁꯅꯥꯂꯦꯝꯕꯤꯒꯤ ꯃꯃꯥꯗꯨ ꯂꯥꯏꯀꯠꯅꯕ ꯉꯝꯗꯅ ꯇꯥꯏꯕꯪꯄꯥꯟ ꯊꯥꯗꯣꯛꯈ꯭ꯔꯦ꯫ ꯃꯃꯥ ꯂꯩꯈꯤꯗ꯭ꯔꯕ ꯃꯇꯨꯡ ꯁꯅꯥꯂꯦꯝꯕꯤ ꯃꯇꯣꯝꯇ ꯌꯥꯝꯅ ꯅꯨꯡꯉꯥꯏꯔꯝꯗꯦ꯫ ꯑꯗꯨꯕꯨ ꯀꯔꯤꯗꯤ ꯎꯄꯥꯏ ꯂꯩ? ꯁꯤꯈ꯭ꯔꯕ ꯃꯤꯁꯛ ꯑꯃꯕꯨ ꯃꯇꯧ ꯀꯔꯝꯅ ꯅꯨꯡꯁꯤ ꯍꯥꯏꯗꯅ ꯑꯃꯨꯛ ꯍꯤꯡꯒꯠꯍꯟꯕ ꯉꯝꯅꯤ? ꯅꯣꯡꯃ ꯅꯣꯡꯃ ꯍꯧꯈꯤꯕꯅ ꯁꯅꯥꯂꯦꯝꯕꯤ ꯃꯊꯟꯇ ꯉꯝꯅꯅꯕ ꯑꯁꯨꯝ ꯂꯩꯔꯝꯃꯤ꯫ ꯅꯣꯡꯃ ꯃꯍꯥꯛ ꯃꯊꯟꯇ ꯑꯁꯨꯝꯅ ꯋꯥꯈꯜ ꯈꯜꯂꯝꯃꯤ, "ꯑꯩꯒꯤ ꯌꯨꯝꯁꯦ ꯑꯁꯨꯛꯀꯤ ꯃꯇꯤꯛ ꯆꯥꯎꯏ꯫ ꯏꯊꯟꯇ ꯂꯩꯕꯁꯦ ꯌꯥꯝꯅ ꯅꯨꯡꯉꯥꯏꯇ꯭ꯔꯦ꯫ ꯑꯗꯨꯅ ꯌꯨꯝꯁꯤꯒꯤ ꯀꯥ ꯈꯔꯗꯤ ꯃꯤꯉꯣꯟꯗ ꯁꯥꯟꯗꯣꯛꯂꯒꯦ꯫ ꯃꯗꯨꯗꯒꯤ ꯂꯥꯛꯄ ꯁꯦꯜꯗꯨꯅ ꯃꯇꯦꯡꯇꯁꯨ ꯑꯣꯏꯅꯅꯤ." ꯑꯁꯨꯝꯅ ꯈꯜꯂꯒ ꯁꯅꯥꯂꯦꯝꯕꯤ ꯀꯥ ꯁꯥꯟꯕꯒꯤ ꯋꯥꯐꯝꯗꯨ ꯀꯩꯔꯣꯏ ꯂꯩꯀꯥꯏ ꯃꯤꯁꯤꯡꯗꯨꯗ ꯇꯝꯂꯝꯃꯤ꯫ ꯑꯁꯨꯝꯅ ꯄꯥꯎꯗꯨ ꯃꯊꯪ ꯃꯊꯪ ꯁꯟꯗꯣꯛꯈꯤꯕꯗꯒꯤ ꯃꯇꯩ ꯃꯅꯥꯎ ꯑꯃꯈꯛꯅ ꯁꯅꯥꯂꯦꯝꯕꯤꯒꯤ ꯌꯨꯝꯗ ꯁꯥꯟꯗꯣꯛꯂꯤꯕ ꯀꯥꯗꯨ ꯂꯩꯅꯕꯒꯤꯗꯃꯛ ꯌꯦꯡꯕ ꯂꯥꯛꯂꯝꯃꯤ꯫ ꯃꯇꯩ ꯃꯅꯥꯎ ꯃꯈꯣꯏ ꯑꯅꯤꯗꯨ ꯁꯅꯥꯂꯦꯝꯕꯤꯒꯤ ꯆꯥꯎꯔꯕ ꯌꯨꯝ ꯑꯃꯗꯤ ꯆꯥꯎꯔꯕ ꯏꯪꯈꯣꯜ ꯍꯩꯀꯣꯜ ꯂꯩꯀꯣꯜꯁꯤꯡꯗꯨꯗ ꯀꯜꯂꯛꯄ ꯑꯄꯥꯝꯕ ꯐꯥꯎꯔꯝꯃꯤ꯫ ꯃꯈꯣꯏ ꯑꯅꯤꯒꯤ ꯋꯥꯈꯜꯗ ꯂꯩꯁꯥꯕꯤ ꯃꯆꯥ ꯑꯁꯤꯈꯛ ꯂꯩꯕꯁꯤꯗ ꯐꯠꯇꯕ ꯄꯥꯝꯕꯩ ꯁꯤꯖꯤꯟꯅꯔꯒ ꯁꯅꯥꯂꯦꯝꯕꯤꯕꯨ ꯃꯥꯡꯍꯟꯈ꯭ꯔꯒ ꯌꯨꯝ ꯏꯪꯈꯣꯜꯗꯨ ꯃꯈꯣꯏꯅ ꯂꯧꯔꯒꯦ ꯈꯜꯂꯝꯃꯤ꯫ ꯑꯁꯨꯝꯅ ꯃꯇꯩ ꯃꯅꯥꯎ ꯑꯅꯤꯗꯨꯅ ꯌꯨꯝꯗꯨꯒꯤ ꯀꯥꯁꯤꯡꯗꯨ ꯌꯦꯡꯂꯝꯂꯕ ꯃꯇꯨꯡꯗ ꯃꯈꯣꯏꯅ ꯌꯨꯝꯗꯨꯗ ꯂꯥꯛꯀꯗꯕ ꯅꯨꯃꯤꯠꯇꯨ ꯁꯅꯥꯂꯦꯝꯕꯤꯗ ꯍꯥꯏꯔꯝꯃꯤ꯫ ꯑꯁꯨꯝꯅ ꯋꯥꯔꯤ ꯁꯥꯟꯅꯔꯕ ꯃꯇꯨꯡ ꯃꯇꯩ ꯃꯅꯥꯎ ꯑꯅꯤꯗꯨ ꯍꯟꯈ꯭ꯔꯦ꯫ ꯁꯅꯥꯂꯦꯝꯕꯤ ꯆꯥꯎꯔꯕ ꯌꯨꯝꯗꯨꯗ ꯃꯊꯟꯇ ꯂꯩꯕꯗ ꯌꯥꯝꯅ ꯅꯨꯡꯉꯥꯏꯔꯝꯗꯕꯅꯤ꯫ ꯑꯗꯨꯕꯨ ꯃꯇꯩ ꯃꯅꯥꯎꯗꯨ ꯂꯥꯛꯂꯕꯗꯤ ꯌꯥꯝꯅ ꯅꯨꯡꯉꯥꯏꯔꯒꯅꯤ ꯍꯥꯏꯅ ꯏꯆꯝ ꯆꯝꯅ ꯈꯜꯂꯝꯃꯤ꯫ ꯑꯁꯨꯝꯅ ꯍꯥꯏꯅꯈꯤꯕ ꯅꯨꯃꯤꯠꯇꯨ ꯑꯣꯏꯁꯤꯜꯂꯛꯂꯝꯃꯤ꯫ ꯃꯇꯩ ꯃꯅꯥꯎ ꯃꯈꯣꯏ ꯑꯅꯤꯗꯨ ꯁꯅꯥꯂꯦꯝꯕꯤꯒꯤ ꯌꯨꯝꯗꯨꯗ
ꯂꯩꯕ ꯂꯥꯛꯂꯦ ꯁꯅꯥꯂꯦꯝꯕꯤ ꯃꯇꯩ ꯃꯅꯥꯎ ꯃꯈꯣꯏ ꯑꯅꯤꯗꯨꯕꯨ ꯍꯔꯥꯎ ꯍꯔꯥꯎ ꯑꯣꯛꯂꯝꯃꯤ ꯁꯅꯥꯂꯦꯝꯕꯤꯗꯤ ꯂꯥꯛꯂꯤꯕ ꯃꯇꯩ ꯃꯅꯥꯎ ꯃꯈꯣꯏ ꯑꯅꯤꯗꯨꯗ ꯀꯔꯤꯁꯨ ꯐꯠꯇꯕ ꯋꯥꯈꯜ ꯈꯜꯂꯝꯗꯦ ꯏꯁꯝ ꯁꯝꯅ ꯆꯤꯡꯅꯕ ꯀꯔꯤꯃꯠꯇ ꯌꯥꯎꯗꯅ ꯌꯨꯝꯗꯨꯒꯤ ꯀꯥ ꯈꯨꯗꯤꯡꯃꯛ ꯁꯤꯅ ꯁꯤꯅꯤ ꯍꯥꯏꯗꯅ ꯂꯣꯏꯅꯃꯛ ꯇꯥꯛꯂꯝꯃꯤ ꯏꯃꯨꯡꯗꯨꯗ ꯂꯩꯔꯤꯕ ꯄꯣꯠꯁꯛꯁꯤꯡ ꯈꯨꯗꯤꯡꯃꯛ ꯌꯦꯡꯍꯟꯕ ꯂꯣꯏꯔꯕ ꯃꯇꯨꯡꯗ ꯃꯈꯣꯏꯒꯤ ꯏꯪꯈꯣꯜꯁꯤꯡꯗꯨꯁꯨ ꯌꯦꯡꯍꯜꯂꯝꯃꯤ ꯂꯩꯔꯤꯕ ꯌꯨꯝ ꯀꯩ ꯄꯣꯠ ꯆꯩ ꯏꯪꯈꯣꯜ ꯃꯌꯥꯝꯗꯨ ꯎꯔꯨꯕꯗꯨꯗ ꯃꯇꯩ ꯃꯅꯥꯎꯗꯨ ꯍꯥꯟꯅꯗꯒꯤ ꯍꯦꯟꯅ ꯀꯜꯂꯛꯄ ꯐꯥꯎꯔꯛꯂꯝꯃꯤ ꯃꯁꯤꯗꯒꯤꯗꯤ ꯁꯅꯥꯂꯦꯝꯕꯤꯒꯤ ꯃꯔꯜ ꯃꯊꯨꯝꯁꯤꯡꯗꯨ ꯃꯤꯇꯥꯕ ꯍꯦꯜꯂꯛꯂꯝꯃꯤ ꯑꯗꯨꯕꯨ ꯁꯅꯥꯂꯦꯝꯕꯤꯗꯤ ꯃꯥꯒ ꯌꯨꯝꯗꯨꯗ ꯄꯨꯟꯅ ꯂꯩꯃꯤꯟꯅꯒꯗꯕ ꯃꯤ ꯂꯥꯛꯂꯦ ꯃꯊꯟꯇ ꯂꯩꯕꯒꯤ ꯅꯨꯡꯉꯥꯏꯇꯕꯗꯨ ꯀꯣꯛꯂꯒꯅꯤ ꯈꯜꯂꯨꯕꯗ ꯌꯥꯝꯅ ꯍꯔꯥꯎꯔꯝꯃꯤ ꯍꯥꯏꯔꯤꯕ ꯅꯨꯃꯤꯠ ꯑꯗꯨꯗꯒꯤ ꯃꯇꯩ ꯃꯅꯥꯎ ꯃꯈꯣꯏ ꯑꯅꯤꯗꯨꯗꯤ ꯃꯇꯧ ꯀꯔꯝꯅ ꯁꯅꯥꯂꯦꯝꯕꯤꯕꯨ ꯃꯥꯡꯍꯟꯒꯅꯤ ꯌꯨꯝꯗꯨꯗꯒꯤ ꯀꯔꯝꯅ ꯇꯥꯟꯊꯣꯛꯈꯤꯅꯤ ꯑꯁꯨꯝꯅ ꯄꯥꯝꯕꯩ ꯀꯌꯥꯃꯔꯨꯝ ꯈꯟꯅꯔꯝꯃꯤ ꯅꯣꯡꯃ ꯅꯨꯄꯥꯗꯨ ꯃꯁꯥ ꯌꯥꯝꯅ ꯀꯟꯅ ꯉꯝꯗ꯭ꯔꯦ ꯍꯥꯏꯗꯨꯅ ꯃꯈꯣꯏꯒꯤ ꯀꯥꯗꯒꯤ ꯃꯄꯥꯟ ꯊꯣꯛꯂꯝꯗꯦ ꯃꯗꯨꯗ ꯁꯅꯥꯂꯦꯝꯕꯤ ꯀꯌꯥꯝ ꯀꯟꯅ ꯉꯝꯗ꯭ꯔꯤꯕꯅꯣ ꯍꯪꯒꯦ ꯈꯟꯕꯗꯒꯤ ꯃꯇꯩ ꯃꯅꯥꯎ ꯑꯅꯤꯗꯨꯒꯤ ꯀꯥꯗꯨꯗ ꯆꯪꯂꯛꯂꯝꯃꯤ ꯁꯅꯥꯂꯦꯝꯕꯤꯅ ꯀꯥꯗꯨꯗ ꯆꯪꯂꯛꯄ ꯃꯇꯝꯗꯗꯤ ꯅꯨꯄꯥꯗꯨ ꯐꯃꯨꯡꯗ ꯍꯤꯞꯂꯒ ꯂꯩꯔꯝꯃꯤ ꯑꯗꯨꯒ ꯃꯍꯥꯛꯀꯤ ꯅꯨꯄꯤꯗꯨꯗꯤ ꯃꯥꯒꯤ ꯅꯨꯄꯥꯅ ꯍꯤꯞꯂꯤꯕ ꯐꯃꯨꯡꯗꯨꯒꯤ ꯃꯁꯤꯗ ꯐꯝꯂꯒ ꯂꯩꯔꯝꯃꯤ ꯁꯅꯥꯂꯦꯝꯕꯤ ꯆꯪꯂꯛꯄ ꯎꯕꯗꯨꯗ ꯅꯨꯄꯤꯗꯨ ꯌꯥꯝꯅ ꯅꯨꯡꯉꯥꯏꯇꯕ ꯁꯥꯁꯤꯟꯅꯔꯝꯃꯤ ꯁꯅꯥꯂꯦꯝꯕꯤꯅ ꯍꯪꯉꯤ ꯏꯟꯗꯣꯝꯆꯥ ꯈꯨꯔꯥꯒꯤ ꯑꯅꯥꯕꯁꯤꯕꯨ ꯀꯌꯥꯝ ꯀꯟꯅ ꯉꯝꯗꯕꯅꯣ ꯍꯤꯗꯥꯛ ꯂꯥꯡꯊꯛꯀ ꯆꯥꯔꯕꯁꯨ ꯐꯠꯇꯕ꯭ꯔꯣ ꯅꯨꯄꯤꯗꯨ ꯀꯞꯁꯤꯟꯅꯔꯒ ꯍꯥꯏꯔꯛꯈꯤ ꯏꯕꯦꯝꯃ ꯁꯅꯥꯂꯦꯝꯕꯤ ꯏꯟꯗꯣꯝꯆꯥ ꯀꯔꯤ ꯍꯥꯏꯒꯗꯕꯅꯣ ꯈꯪꯗ꯭ꯔꯦ ꯅꯪꯒꯤ ꯈꯨꯔꯥꯒꯤ ꯑꯅꯥꯕꯁꯦ ꯁ꯭ꯋꯥꯏꯗ ꯐꯪꯕ ꯍꯤꯗꯥꯛ ꯂꯥꯡꯊꯛ ꯆꯥꯔꯒ ꯐꯒꯗꯕ ꯅꯠꯇꯦ ꯏꯕꯦꯝꯃ ꯑꯩꯈꯣꯏꯒꯤ ꯏꯇꯦꯡꯁꯦ ꯑꯃꯨꯛꯇꯪꯗꯤ ꯄꯥꯡꯕꯤꯌꯨꯕ ꯃꯐꯝꯁꯤꯗꯒꯤ ꯈꯥ ꯊꯪꯕꯔꯣꯝꯗ ꯆꯠꯂꯒ ꯂꯩꯕ ꯆꯤꯡꯖꯥꯎꯗꯣ ꯃꯗꯨ ꯂꯥꯜꯂꯒ ꯑꯆꯧꯕ ꯎꯃꯪ ꯑꯃꯈꯛ ꯂꯩꯕꯅꯤ ꯎꯃꯪꯗꯨꯒꯤ ꯃꯅꯨꯡꯗ ꯂꯩꯋꯥ ꯇꯤꯟꯋꯥ ꯍꯩꯕꯤ ꯅꯨꯄꯤ ꯑꯃꯈꯛ ꯂꯩꯕꯅꯤ ꯃꯥꯒꯤ ꯃꯐꯝꯗ ꯅꯪꯒꯤ ꯈꯨꯔꯥꯅ ꯅꯥꯔꯤꯕ ꯂꯥꯏꯑꯣꯡꯁꯦ ꯃꯁꯤꯒꯤ ꯍꯤꯗꯥꯛꯇꯣ ꯂꯩꯕꯅꯤ ꯃꯍꯥꯛꯀꯤ ꯍꯤꯗꯥꯛꯇꯨ ꯅꯠꯇꯅꯗꯤ ꯅꯪꯒꯤ ꯈꯨꯔꯥꯒꯤ ꯑꯅꯥꯕꯁꯦ ꯐꯕ ꯉꯝꯂꯔꯣꯏ ꯑꯁꯨꯝꯅ ꯍꯥꯏꯔꯒ ꯈꯣꯟꯖꯦꯜ ꯊꯣꯛꯅ ꯀꯞꯁꯤꯟꯅꯩ ꯑꯗꯨꯒ ꯑꯃꯨꯛ ꯃꯈꯥ ꯇꯥꯔꯛꯈꯤ ꯑꯗꯨꯕꯨꯅꯦ ꯅꯨꯄꯤꯗꯨꯗꯤ ꯂꯩꯋꯥ ꯇꯤꯟꯋꯥ ꯁꯥꯟꯅꯕꯇ ꯅꯠꯇꯅ ꯌꯥꯝꯅꯁꯨ ꯇꯝꯊꯤꯕꯤ ꯍꯤꯡꯆꯥꯕꯤꯅꯤ ꯑꯩꯒꯤ ꯅꯨꯄꯥꯒꯤ ꯑꯅꯥꯕꯁꯦ ꯐꯅꯕꯒꯤꯗꯃꯛ ꯑꯩꯒꯤ ꯑꯣꯏꯖꯕ ꯊꯤꯔꯒ ꯂꯩꯁꯥꯕꯤ ꯅꯪꯕꯨ ꯅꯊꯟꯇ ꯃꯐꯝꯗꯨꯗ ꯆꯠꯂꯒ ꯑꯩꯈꯣꯏꯒꯤ ꯃꯇꯦꯡ ꯄꯥꯡꯕꯤꯌꯨ ꯍꯥꯏꯅ ꯀꯔꯝꯅ ꯍꯥꯏꯅꯤ ꯑꯩꯈꯣꯏꯁꯦ ꯏꯁꯥꯒꯤꯇ ꯈꯟꯕ ꯑꯣꯏꯖꯕ ꯊꯤꯕ ꯇꯥꯒꯅꯤꯗꯣ ꯑꯁꯨꯝꯅ ꯍꯥꯏꯔꯒ ꯅꯨꯄꯤꯗꯨ ꯀꯞꯁꯤꯟꯅꯔꯝꯃꯤ ꯀꯔꯤꯁꯨ ꯈꯪꯖꯗꯕꯤ ꯏꯆꯝ ꯆꯝꯖꯕꯤ ꯁꯅꯥꯂꯦꯝꯕꯤꯗꯤ ꯅꯨꯄꯤꯗꯨꯅ ꯍꯥꯏꯔꯤꯕꯁꯤꯡꯗꯨꯗ ꯊꯥꯖꯔꯝꯃꯤ ꯃꯍꯥꯛꯀꯤ ꯋꯥꯈꯜꯗ ꯎꯃꯪꯗꯨꯗ ꯆꯠꯂꯒ ꯍꯤꯡꯆꯥꯕꯤꯗꯨꯒꯤ ꯃꯐꯝꯗꯒꯤ ꯍꯤꯗꯥꯛꯇꯨ ꯂꯧꯔꯨꯔꯒꯦ ꯃꯇꯩ ꯃꯅꯥꯎ ꯃꯈꯣꯏ ꯑꯅꯤꯗꯨꯒꯤ ꯃꯇꯦꯡ ꯄꯥꯡꯂꯒꯦ ꯈꯜꯂꯝꯃꯤ ꯑꯁꯨꯝꯅ ꯁꯅꯥꯂꯦꯝꯕꯤ ꯈꯥꯎ ꯑꯃꯗ ꯃꯥꯒꯤ ꯈꯣꯡꯆꯠꯇꯨꯗ ꯇꯉꯥꯏ ꯐꯗꯅ ꯆꯪꯒꯗꯕ ꯄꯣꯠ ꯆꯩꯁꯤꯡ ꯍꯥꯞꯆꯤꯜꯂꯝꯃꯤ ꯑꯆꯥ ꯑꯊꯛ ꯑꯃꯗꯤ ꯁꯪꯒꯣꯝꯅꯆꯤꯡꯕ ꯈꯔꯁꯨ ꯍꯥꯞꯆꯤꯜꯂꯝꯃꯤ ꯃꯁꯤꯒ ꯂꯣꯏꯅꯅ ꯃꯃꯥꯅ ꯃꯥꯒꯤ ꯃꯐꯝꯗ ꯆꯦꯛꯁꯤꯟꯅ ꯁꯤꯟꯅꯔꯝꯕ ꯂꯥꯏꯙꯤꯁꯨ ꯈꯥꯎꯗꯨꯗ ꯅꯤꯡꯊꯤꯅ ꯍꯥꯞꯆꯤꯜꯂꯤ ꯑꯗꯨꯒ ꯃꯇꯩ ꯃꯅꯥꯎ ꯑꯅꯤꯗꯨꯗ ꯌꯨꯝꯁꯤꯗ ꯃꯍꯥꯛ ꯍꯜꯂꯛꯇ꯭ꯔꯤꯕ ꯐꯥꯎꯕꯗꯤ ꯅꯤꯡꯊꯤꯅ ꯌꯦꯡꯁꯤꯟꯕꯤꯔꯝꯃꯨ ꯍꯥꯏꯔꯝꯃꯤ ꯑꯗꯨꯒ ꯃꯍꯥꯛ ꯍꯤꯡꯆꯥꯕꯤꯗꯨꯒꯤ ꯃꯅꯥꯛꯇ ꯑꯆꯧꯕ ꯎꯃꯪꯗꯨ ꯇꯝꯅ ꯂꯥꯛꯄ ꯍꯧꯔꯝꯃꯤ ꯃꯍꯥꯛ ꯂꯦꯞꯇꯅ ꯑꯁꯨꯝ ꯂꯥꯛꯄ ꯃꯇꯝꯗ ꯎꯃꯪꯗꯨꯒꯤ ꯃꯅꯨꯡꯗꯨ ꯌꯧꯁꯤꯜꯂꯛꯂꯝꯃꯤ ꯃꯐꯝꯗꯨ ꯌꯧꯔꯛꯄ ꯃꯇꯝꯗꯗꯤ ꯁꯅꯥꯂꯦꯝꯕꯤꯅ ꯂꯦꯞꯂꯤꯕ ꯃꯃꯥꯡꯂꯣꯝꯗꯒꯤ ꯑꯀꯟꯕ ꯅꯨꯡꯁꯤꯠꯀꯤ ꯁꯥꯍꯨꯝ ꯃꯔꯛꯇ ꯀꯔꯤꯒꯨꯝꯕ ꯑꯃꯈꯛ ꯄꯥꯏꯔꯒ ꯂꯥꯛꯄ ꯃꯥꯟꯕꯒꯤ ꯁꯥꯃꯤꯜ ꯐꯪꯂꯛꯈꯤ ꯃꯗꯨ ꯎꯕꯗ ꯁꯅꯥꯂꯦꯝꯕꯤ ꯄꯥꯈꯠꯅ ꯎ ꯄꯥꯝꯕꯤ ꯑꯃꯒꯤ ꯃꯔꯨꯝꯗ ꯆꯦꯟꯁꯤꯜꯂꯝꯃꯤ ꯇꯥꯟꯖꯥꯗꯨꯗ ꯐꯛ ꯑꯄꯥꯏꯕꯤ ꯑꯃꯗ ꯃꯤꯑꯣꯏ ꯁꯥꯑꯣꯏ ꯇꯧꯕ ꯑꯃꯈꯛ ꯇꯣꯡꯂꯒ ꯄꯥꯏꯈꯤꯕ ꯁꯅꯥꯂꯦꯝꯕꯤꯅ ꯍꯥꯏꯐꯦꯠ ꯎꯍꯧꯔꯝꯃꯤ ꯅꯨꯡꯁꯤꯠꯀꯤ ꯁꯥꯍꯨꯝꯗꯨ ꯈꯔ ꯇꯞꯊꯈꯤꯕꯒꯗꯤ ꯐꯛ ꯑꯄꯥꯏꯕꯤ ꯄꯥꯏꯈ꯭ꯔꯤꯕ ꯃꯥꯏꯀꯩ ꯑꯗꯣꯝꯗ ꯌꯦꯡꯂꯝꯃꯤ
ꯑꯗꯨꯒ ꯃꯊꯟꯇ ꯁꯣꯟꯖꯔꯝꯃꯤ꯫ ꯏꯁ, ꯀꯔꯤꯅꯣ ꯇꯧꯔꯤꯕ ꯃꯇꯧꯁꯤꯕꯣ? ꯑꯩꯕꯨ ꯃꯈꯥ ꯇꯥꯅ ꯆꯠꯄ ꯉꯝꯈꯤꯗ꯭ꯔꯥ? ꯍꯧꯖꯤꯛꯀꯤꯗꯨꯕꯨ ꯀꯔꯤꯕꯨ ꯑꯣꯏꯔꯕꯖꯥꯠꯅꯣ? ꯏꯟꯗꯣꯝꯆꯥꯅ ꯍꯥꯏꯔꯛꯄ ꯃꯤꯇ꯭ꯔꯪ ꯂꯩꯋꯥ ꯁꯥꯟꯅꯕꯤ ꯍꯤꯡꯆꯥꯕꯤꯗꯨꯕꯨ ꯑꯣꯏꯔꯕꯖꯥꯠꯂꯥ? ꯑꯁꯨꯝꯅ ꯃꯆꯤꯟꯗ ꯁꯣꯜꯂꯒ ꯂꯩꯔꯤꯉꯩ ꯀꯗꯣꯝꯗꯒꯤꯅꯣ ꯈꯪꯗꯕ ꯈꯣꯟꯖꯦꯜ ꯑꯃꯈꯛꯅ ꯍꯥꯏꯔꯛꯈꯤ, ꯀꯔꯤꯒꯤ ꯉꯝꯂꯣꯏ? ꯅꯊꯧꯅꯥ ꯂꯩꯌꯨ꯫ ꯃꯁꯤ ꯅꯪꯅ ꯇꯧꯗꯕ ꯌꯥꯗ꯭ꯔꯕ ꯅꯪꯒꯤ ꯃꯔꯨ ꯑꯣꯏꯕ ꯊꯧꯗꯥꯡ ꯑꯃꯅꯤ꯫ ꯃꯁꯤ ꯅꯍꯥꯛꯅ ꯃꯥꯏ ꯄꯥꯛꯅ ꯄꯥꯡꯊꯣꯛꯀꯗꯕꯅꯤ꯫ ꯁꯅꯥꯂꯦꯝꯕꯤ ꯃꯁꯛꯇꯤ ꯎꯗꯕ ꯈꯣꯟꯖꯦꯜꯗꯨꯗ ꯑꯃꯨꯛꯀ ꯍꯦꯟꯅ ꯄꯥꯈꯠꯂꯝꯃꯤ, ꯃꯆꯤꯟꯗ ꯄꯥꯈꯠꯅ ꯍꯥꯏꯔꯝꯃꯤ, ꯍꯤꯡꯆꯥꯕꯤꯗꯨꯔꯥ? ꯀꯔꯤꯅꯣ? ꯍꯧꯖꯤꯛꯀꯤꯗꯨꯕꯨ ꯀꯔꯤꯅꯣ? ꯈꯣꯟꯖꯦꯜꯗꯨꯅ ꯑꯃꯨꯛ ꯃꯈꯥ ꯇꯥꯔꯛꯈꯤ, ꯍꯩ ꯑꯄꯪꯕꯤ, ꯍꯤꯡꯆꯥꯕꯤ ꯅꯠꯇꯦꯅꯦꯍꯦ꯫ ꯅꯪꯒꯤ ꯈꯥꯎ ꯃꯅꯨꯡꯁꯤꯗ ꯌꯥꯎꯔꯤꯕ ꯅꯪꯒꯤ ꯏꯃꯥꯅ ꯅꯪꯉꯣꯟꯗ ꯁꯤꯟꯅꯔꯝꯕ ꯂꯥꯏꯙꯤꯗꯨꯅꯤ꯫ ꯋꯥꯍꯩꯗꯨ ꯇꯥꯔꯨꯕꯗ ꯁꯅꯥꯂꯦꯝꯕꯤ ꯈꯥꯎꯗꯨ ꯍꯥꯡꯗꯣꯛꯂꯝꯃꯤ, ꯂꯥꯏꯙꯤꯗꯨ ꯂꯧꯊꯣꯛꯂꯝꯃꯤ꯫ ꯂꯥꯏꯙꯤꯗꯨ ꯇꯥꯏꯕꯪ ꯃꯤꯑꯣꯏꯕ ꯑꯃꯒꯨꯝ ꯂꯦꯡꯂꯒ ꯋꯥ ꯉꯥꯡꯕꯗꯨꯗ ꯁꯅꯥꯂꯦꯝꯕꯤ ꯉꯛꯄꯅ ꯈꯝ ꯊꯦꯡꯈ꯭ꯔꯦ꯫ ꯃꯍꯥꯛꯀꯤ ꯑꯉꯛꯄꯗꯨ ꯐꯅꯕꯒꯤꯗꯃꯛ ꯂꯥꯏꯙꯤꯅ ꯍꯥꯏꯔꯛꯈꯤ, ꯁꯅꯥꯂꯦꯝꯕꯤ, ꯑꯩꯁꯦ ꯑꯆꯝꯕ ꯂꯥꯏꯙꯤ ꯅꯠꯇꯦ, ꯃꯤꯇ꯭ꯔꯪꯒꯤ ꯂꯥꯏꯙꯤꯅꯤ꯫ ꯅꯪꯅ ꯑꯋꯥꯕ ꯈꯨꯗꯣꯡꯊꯤꯕ ꯇꯥꯔꯛꯂꯕ ꯃꯇꯝꯗ ꯑꯩꯅ ꯅꯪꯕꯨ ꯁꯣꯏꯗꯅꯃꯛ ꯂꯝꯖꯤꯡꯕꯤꯒꯅꯤ꯫ ꯁꯅꯥꯂꯦꯝꯕꯤꯁꯨ ꯂꯥꯏꯙꯤꯗꯨꯅ ꯍꯥꯏꯔꯤꯕ ꯋꯥꯁꯤꯡꯗꯨ ꯃꯨꯟꯅ ꯇꯥꯔꯝꯃꯤ꯫ ꯂꯥꯏꯙꯤꯗꯨꯅ ꯃꯈꯥ ꯇꯥꯅ ꯍꯥꯏꯔꯝꯃꯤ, ꯅꯪꯅ ꯄꯨꯔꯛꯂꯤꯕ ꯆꯥꯅꯕꯁꯤꯡꯗꯣ ꯃꯗꯨ ꯈꯔꯒ ꯁꯪꯒꯣꯝ ꯈꯔꯒ ꯈꯥꯛꯂꯒ ꯊꯝꯃꯨ꯫ ꯍꯣꯔꯦꯟ ꯅꯍꯥꯛꯅ ꯍꯤꯡꯆꯥꯕꯤꯗꯨꯒꯤ ꯃꯌꯨꯝ ꯌꯧꯕ ꯀꯥꯟꯗ ꯍꯨꯏ ꯑꯃꯒ ꯍꯧꯗꯣꯡ ꯑꯃꯒ ꯊꯦꯡꯅꯒꯅꯤ꯫ ꯆꯥꯅꯕꯗꯨꯒ ꯁꯪꯒꯣꯝꯗꯨꯒ ꯍꯨꯏ ꯑꯃꯗꯤ ꯍꯧꯗꯣꯡꯗꯨꯗ ꯄꯤꯖꯒꯗꯕꯅꯤ꯫ ꯑꯩꯅ ꯍꯥꯏꯔꯤꯕꯁꯤꯡꯁꯦ ꯃꯁꯤ ꯑꯃꯠꯇ ꯆꯤꯊꯕ ꯌꯥꯗꯦꯀꯣ꯫ ꯑꯩꯅ ꯍꯥꯏꯔꯤꯕꯁꯦ ꯇꯧꯕ ꯇꯥꯔꯒꯗꯤ ꯅꯪꯉꯣꯟꯗ ꯐꯠꯇꯕ ꯀꯔꯤꯁꯨ ꯊꯣꯛꯂꯣꯏꯗꯧꯔꯤꯕꯅꯤ꯫ ꯊꯧꯅꯥ ꯂꯩꯌꯨ ꯁꯅꯥꯂꯦꯝꯕꯤ, ꯊꯧꯅꯥ ꯂꯩꯌꯨ꯫ ꯋꯥꯍꯩꯁꯤꯡꯁꯤ ꯍꯥꯏꯔꯝꯂꯕ ꯃꯇꯨꯡ ꯂꯥꯏꯙꯤꯗꯨ ꯍꯥꯟꯅꯒꯤ ꯃꯇꯧꯒꯨꯝꯅ ꯇꯨꯃꯤꯟꯅ ꯂꯩꯈ꯭ꯔꯦ꯫ ꯃꯁꯤꯗꯒꯤꯗꯤ ꯁꯅꯥꯂꯦꯝꯕꯤ ꯂꯥꯏꯙꯤꯗꯨ ꯃꯍꯥꯛꯀꯤ ꯈꯥꯎ ꯃꯅꯨꯡꯗ ꯍꯥꯞꯆꯤꯟꯈ꯭ꯔꯦ꯫ ꯑꯗꯨꯒ ꯍꯤꯡꯆꯥꯕꯤꯗꯨꯒꯤ ꯃꯌꯨꯝ ꯇꯥꯅ ꯂꯥꯛꯂꯝꯃꯤ꯫ ꯂꯦꯞꯇꯅ ꯑꯁꯨꯝ ꯂꯥꯛꯄꯅ ꯁꯅꯥꯂꯦꯝꯕꯤ ꯍꯤꯡꯆꯥꯕꯤꯗꯨꯒꯤ ꯃꯌꯨꯝ ꯌꯧꯔꯛꯂꯝꯃꯤ꯫ ꯃꯍꯥꯛ ꯀꯅꯥꯁꯨ ꯀꯧꯔꯨꯕ ꯇꯧꯗꯅ ꯌꯨꯝꯗꯨꯗ ꯇꯨꯃꯤꯟꯅ ꯆꯪꯂꯝꯃꯤ꯫ ꯑꯗꯨꯒ ꯀꯅꯥ ꯀꯅꯥ ꯂꯩꯕꯅꯣ ꯍꯥꯏꯕꯗꯨ ꯌꯦꯡꯂꯝꯃꯤ꯫ ꯑꯗꯨꯒ ꯈꯣꯡꯊꯥꯡꯗꯨ ꯇꯞꯅ ꯃꯤꯅ ꯇꯥꯈꯤꯅꯤ ꯃꯇꯥꯒꯨꯝ ꯌꯦꯡꯂꯒ ꯆꯪꯂꯛꯂꯝꯃꯤ꯫ ꯉꯥꯏꯍꯥꯛ ꯑꯁꯨꯝꯅ ꯆꯪꯂꯛꯂꯕ ꯃꯇꯨꯡꯗ ꯈ꯭ꯋꯥꯏꯒꯤ ꯃꯅꯨꯡ ꯊꯪꯕ ꯀꯥ ꯑꯃꯗ ꯃꯁꯝ ꯃꯅꯥ ꯌꯥꯝꯅ ꯁꯥꯡꯕꯤ, ꯑꯁꯥꯡꯕ ꯃꯁꯝꯁꯤꯡꯗꯨꯁꯨ ꯄꯨꯡꯐꯥ ꯐꯥꯕꯤ, ꯑꯃꯨꯕ ꯐꯤꯖꯣꯜ ꯁꯦꯠꯄꯤ ꯅꯨꯄꯤ ꯑꯃꯈꯛ ꯊꯦꯡꯅꯔꯝꯃꯤ꯫ ꯍꯥꯏꯔꯤꯕ ꯌꯦꯡꯕꯗ ꯑꯀꯤꯕ ꯐꯪꯂꯕ ꯅꯨꯄꯤꯗꯨ ꯂꯥꯏ ꯇꯤꯟꯒꯤ ꯑꯣꯏꯕ ꯊꯕꯛ ꯈꯔ ꯇꯧꯔꯒ ꯂꯩꯔꯝꯃꯤ꯫ ꯃꯗꯨ ꯎꯕꯗ ꯁꯅꯥꯂꯦꯝꯕꯤ ꯀꯤꯕꯅ ꯃꯁꯥꯗꯨ ꯊꯛ ꯊꯛ ꯅꯤꯛꯂꯝꯃꯤ꯫ ꯃꯁꯤꯗꯒꯤꯗꯤ ꯃꯍꯥꯛ ꯀꯥꯆꯤꯟ ꯑꯃꯗ ꯆꯦꯟꯁꯤꯜꯂꯛꯂꯝꯃꯤ ꯑꯗꯨꯒ ꯂꯣꯠꯂꯝꯃꯤ꯫ ꯍꯤꯡꯆꯥꯕꯤꯗꯨ ꯀꯅꯥꯒꯨꯝꯕ ꯑꯃꯈꯛ ꯆꯪꯂꯛꯄꯒꯤ ꯁꯥꯃꯤꯟ ꯐꯪꯕꯗꯒꯤ ꯃꯃꯥꯏꯗꯨ ꯑꯣꯟꯊꯣꯔꯛꯂꯝꯃꯤ ꯑꯗꯨꯒ ꯌꯦꯡꯈꯠꯂꯛꯂꯝꯃꯤ꯫ ꯍꯤꯡꯆꯥꯕꯤꯗꯨꯅ ꯌꯦꯡꯂꯛꯄ ꯃꯇꯝꯗꯗꯤ ꯀꯥꯗꯨꯒꯤ ꯀꯥꯆꯤꯟ ꯑꯃꯗ ꯃꯤꯒꯤ ꯃꯈꯣꯡ ꯑꯃꯈꯛ ꯂꯩꯕ ꯎꯔꯦ꯫ ꯍꯤꯡꯆꯥꯕꯤꯗꯨ ꯀꯥꯆꯤꯟꯗꯨꯗ ꯄꯔꯞ ꯄꯔꯞ ꯆꯪꯁꯤꯜꯂꯛꯂꯝꯃꯤ꯫ ꯁꯅꯥꯂꯦꯝꯕꯤꯒꯤ ꯃꯈꯨꯠꯇ ꯇꯥꯞ ꯐꯥꯏ ꯑꯗꯨꯒ ꯀꯥꯆꯤꯟꯗꯨꯗꯒꯤ ꯆꯤꯡꯊꯣꯔꯛꯂꯒ ꯍꯥꯏꯔꯛꯈꯤ, ꯍꯩ ꯑꯄꯪꯕꯤ, ꯅꯪꯅ ꯑꯩꯕꯨ ꯑꯆꯝꯕ ꯃꯤꯅꯤ ꯈꯟꯕ꯭ꯔꯥ? ꯅꯪꯅ ꯉꯁꯥꯏꯗꯒꯤ ꯂꯣꯠꯂꯤꯕꯗꯣ ꯑꯩꯅ ꯈꯪꯂꯣꯏ ꯈꯟꯕ꯭ꯔꯥ? ꯑꯁꯨꯝꯅ ꯍꯥꯏꯔꯒ ꯍꯤꯡꯆꯥꯕꯤꯗꯨ ꯈꯣꯟꯖꯦꯜ ꯍꯧꯅ ꯅꯣꯛꯏ꯫ ꯁꯅꯥꯂꯦꯝꯕꯤ ꯃꯇꯧꯗꯨꯗ ꯄꯥꯈꯠꯄꯅ ꯂꯣꯏꯔꯦ꯫ ꯑꯗꯨꯕꯨ ꯃꯍꯥꯛꯅ ꯃꯐꯝꯁꯤꯗ ꯂꯥꯛꯄꯒꯤ ꯃꯔꯝꯗꯨ ꯂꯣꯏꯅꯃꯛ ꯇꯝꯖꯔꯝꯃꯤ꯫ ꯃꯍꯥꯛꯀꯤ ꯋꯥꯗꯨ ꯇꯥꯔꯕ ꯃꯇꯨꯡꯗ ꯍꯤꯡꯆꯥꯕꯤꯗꯨꯅ ꯑꯃꯨꯛ ꯍꯥꯏꯔꯛꯈꯤ, ꯑꯣ ꯐꯔꯦ ꯐꯔꯦ, ꯑꯩ ꯅꯪꯅ ꯍꯥꯏꯔꯤꯕꯁꯤꯡꯗꯣ ꯑꯆꯨꯝꯕꯔ ꯍꯥꯏꯕꯗꯨ ꯌꯦꯡꯒꯦ꯫ ꯀꯔꯤꯒꯨꯝꯕ ꯆꯨꯝꯂꯝꯕ ꯇꯥꯔꯒꯗꯤ ꯐꯩ, ꯀꯔꯤꯒꯨꯝꯕ ꯑꯣꯏꯗꯕ ꯅꯝꯊꯥꯛ ꯑꯣꯏꯔꯝꯂꯒꯗꯤ ꯑꯩꯒꯤ ꯈꯨꯠꯇꯒꯤ ꯅꯍꯥꯛ ꯀꯅꯥꯅ ꯀꯟꯕ ꯉꯝꯅꯤ? ꯑꯁꯨꯝꯅ ꯍꯥꯏꯔꯒ ꯍꯤꯡꯆꯥꯕꯤꯗꯨ ꯃꯍꯥꯛꯀꯤ ꯃꯤꯇ꯭ꯔꯪ ꯂꯩꯋꯥ ꯇꯧꯔꯒ ꯁꯅꯥꯂꯦꯝꯕꯤꯅ ꯍꯥꯏꯔꯤꯕꯁꯤꯡꯗꯨ ꯑꯁꯦꯡꯕꯔ ꯍꯥꯏꯕꯗꯨ ꯌꯦꯡꯂꯝꯃꯤ꯫ ꯍꯤꯡꯆꯥꯕꯤꯗꯨꯅ ꯑꯗꯨꯝꯅ ꯌꯦꯡꯕ ꯀꯥꯟꯗꯗꯤ ꯈꯪꯂꯦ꯫ ꯃꯇꯩ ꯃꯅꯥꯎ ꯑꯅꯤꯗꯨ ꯀꯔꯤꯁꯨ ꯇꯧꯗꯅ ꯌꯥꯝꯅ ꯍꯔꯥꯎꯅ ꯏꯁꯩ ꯁꯛꯂꯒ ꯖꯒꯣꯏ ꯁꯥꯔꯒ ꯂꯩꯕꯗꯨ ꯎꯔꯝꯃꯤ꯫
Madu ubada hingsabidu yamna saurammi Sanalembidu onsilaga hairaki. Kari, oidaba ngangba, nang aigi itik kangalagedo. Asumna hairaga Sanalembibu ka amada pusilaklammi aduga solon silaga thamlammi. Sanalembi pambai leitabadagi ka manungduda phamlaga kaplammi. Matamsida mahaki manaktuda hui amaga haudong amaga sangsilaklammi. Hui aduga haudong aduga ubada Sanalembi ngasai laidhina hairakibadu ningsinglaklammi. Ngasai mahakna khakiba chanabaduga sangomdugadu haudong amadi huiduda pijarammi. Asa athaksingdu chaba loirabada huiduna hairaki. Yamna haure aikhoibu puk thalhalle. Sanalembi huina mirol ngangbaduda yamna ngakna hairaki. Nangsu mirol thokpoire. Karino ngasigi numisibo aibu mangla taibangla. Haudungduna makha taraklammi. Haha mangnate taibangni. Hayo ai kari mateng pangu haibano. Sanalembi haudungduna adumna hairakpaduda mahak mafamduda matau karamna lakhiba amadi hingsabiduna mabu pharaga kaduda solon silamba pumnamak marik sumna tamlammi. Aduga makha taana hairaki. Aibu hingsabisigi makhutagi amukta kanbiyu. Wafamduda huiduna makha taana hairammi. Nangna mahakbu aduk tamthina khalibado yamna lale. Mahakse hingsabi natte. Hoi mitrang laiwa tinwa budi sanabini. Mahakse amaibi amani. Magi punsida maga yamna nusinajabi. Marup amaga maga yamna thina khanaki. Hariba khanabado maduna maramoiraga magi maruptuga maga amuk hanna pau phaunakhidre. Madudagidi mahak ningba kaikibadagi mahak masigi pibamse oirakibani. Mahaki maruptuga khanakiba numitto madudagi mahak masagi saktam phauba mingselda yengkhidre. Mingselda tariba magi saktamdo madu uraga magi maruptubu hena ningsingi awabo ohelli haidana yengkhidabani. Matau asumna huiduna hingsabidugi wari pumnamak tamlammi. Masigi matungdagidi haudong aduna una saba samset macha amaga una khut paifam panba mingsel macha amaga piraklammi aduga hairaki. Se mase paishillu nahakna mafamse thadhoklaga chenkhiba matamda nahakpu tanarakpa matamda mabu thingnabagi maru oiba posaksingni. Nangbu mahakna phanggadauruba matamda samsetse leimaida thadagadabani. Masina mahakpu pangal thauna pumnamak ngaihakti phajingadoribani. Tanjaduda nangna ngamjaba phawbadi chelhogadabani. Karigumba maduda nangna mahaki makhuttagi nanthokpa ngamdaba taragadi masigi mingselse leimaida amuk thadau. Asumna hui amadi haudong aniduna Sanalembibu yumdudagi senkhinaba lambi takpirammi. Asumna mahak yumdudagi nanthoraklammi aduga kanna chelaklammi. Sanalembina asumna senkhibadu hingsabidusu khanglaklammi. Maramaduna mahak mitrang leiwa sijinaraga pairaga laklammi. Sanalembidi makhongna senbani. Maramaduna hingsabiduna tanarakpaduda irai laina phangadaure. Matamduda Sanalembi ngasai haudungduna pirakpa una saba samset masadu thadarammi. Matamduda hingsabidu karigumba amana phajinkhibagum pairibadu leplaga leikhre. Tanjaduda Sanalembi mahakna ngamjabi tharaga mathwai tabu hinglabadi khanduna kanna chelammi. Ngaihak selaba matung hingsabidusu asum samchetugi matik mayai loikhibadagi amuk hanna pairaga tanaraklammi. Handak muksu hingsabiduna irai laina Sanalembibu tanaba phangadaure. Matamduda Sanalembi mingseldu amuk leimaida thadarammi. Mingselduna leimaida hek tabagadi khanghaude. Adukki matik pak sauraba mingsel amakhak hingsabidugi mamangmaktada thoraklammi. Mingseldu hek uvada hingsabidu makhut aniduna
ꯃꯃꯤꯠꯇꯨ ꯈꯨꯝꯖꯤꯜꯂꯝꯃꯤ꯫ ꯌꯥꯝꯅ ꯋꯥꯅ ꯆꯩꯅꯥ ꯈꯥꯡꯕꯒꯨꯝ ꯈꯣꯟꯖꯦꯜ ꯍꯧꯅ ꯂꯥꯎꯔꯛꯂꯝꯃꯤ꯫ ꯑꯗꯨꯒ ꯃꯃꯤꯠ ꯑꯅꯤꯗꯒꯤ ꯃꯄꯤ ꯇꯥꯅ ꯀꯞꯂꯝꯃꯤ꯫ ꯍꯤꯡꯆꯥꯕꯤꯗꯨꯒꯤ ꯃꯇꯧꯗꯨꯗ ꯁꯅꯥꯂꯦꯝꯕꯤ ꯌꯥꯝꯅ ꯅꯨꯡꯉꯥꯏꯔꯝꯗꯦ꯫ ꯍꯤꯡꯆꯥꯕꯤꯗꯨꯗ ꯍꯥꯏꯔꯛꯈꯤ, "ꯑꯗꯣꯝꯕꯨ ꯑꯩꯅ ꯁꯣꯛꯍꯜꯂꯕ꯭ꯔꯥ?" ꯍꯤꯡꯆꯥꯕꯤꯗꯨ ꯀꯞꯂꯒ ꯍꯥꯏꯔꯝꯃꯤ, "ꯑꯣ ꯁꯅꯥꯔꯩ, ꯅꯍꯥꯛꯅ ꯉꯁꯤꯁꯨ ꯑꯩꯒꯤ ꯏꯅꯥꯛꯇ ꯂꯩꯔꯝꯕ ꯇꯥꯔꯒꯗꯤ ꯑꯩꯒꯤ ꯄꯨꯟꯁꯤꯒꯤ ꯐꯤꯕꯝꯁꯦ ꯑꯁꯨꯝꯅ ꯑꯣꯏꯔꯝꯂꯣꯏꯀꯣ꯫ ꯑꯩꯒꯤ ꯁꯝꯁꯦ ꯅꯨꯡꯇꯤꯒꯤ ꯅꯪꯅ ꯍꯥꯠꯄꯤꯕꯅꯤ꯫ ꯅꯪꯅ ꯑꯩꯉꯣꯟꯗ ꯁꯥꯎꯔꯒ ꯆꯠꯈꯤꯕ ꯅꯨꯃꯤꯠꯇꯨꯗꯒꯤ ꯑꯩ ꯉꯁꯤ ꯐꯥꯎꯕ ꯁꯝ ꯍꯥꯠꯇ꯭ꯔꯤꯕꯅꯤ꯫ ꯅꯪ ꯂꯩꯔꯝꯂꯕꯗꯤ ꯉꯁꯤꯁꯨ ꯑꯩꯒꯤ ꯁꯝꯁꯦ ꯅꯪꯅ ꯁꯦꯝꯕꯤꯔꯝꯒꯅꯤꯀꯣ." ꯁꯅꯥꯂꯦꯝꯕꯤ ꯍꯤꯡꯆꯥꯕꯤꯗꯨꯅ ꯁꯅꯥꯔꯩ ꯄꯜꯂꯛꯄꯗꯨꯗ ꯌꯥꯝꯅ ꯉꯛꯂꯝꯃꯤ꯫ ꯁꯅꯥꯂꯦꯝꯕꯤꯒꯤ ꯂꯩꯈꯤꯗ꯭ꯔꯕ ꯃꯃꯥꯗꯨꯒꯤ ꯃꯃꯤꯡ ꯄꯜꯂꯛꯄꯗꯨꯗ ꯁꯅꯥꯂꯦꯝꯕꯤ ꯌꯥꯝꯅ ꯉꯛꯅ ꯍꯥꯏꯔꯝꯃꯤ, "ꯅꯍꯥꯛꯇꯤ ꯑꯩꯒꯤ ꯏꯃꯥꯕꯨ ꯃꯇꯧ ꯀꯔꯝꯅ ꯈꯪꯂꯤꯕ?" ꯍꯤꯡꯆꯥꯕꯤꯗꯨꯁꯨ ꯁꯅꯥꯂꯦꯝꯕꯤꯒꯤ ꯋꯥꯗꯨꯗ ꯉꯛꯅ ꯍꯥꯏꯔꯛꯈꯤ, "ꯀꯔꯤ, ꯅꯪꯕꯨ ꯑꯩꯒꯤ ꯏꯇꯥ ꯁꯅꯥꯔꯩꯒꯤ ꯃꯆꯥꯅꯤ ꯍꯥꯏꯕ?" ꯁꯅꯥꯂꯦꯝꯕꯤ ꯃꯥꯒꯤ ꯈꯥꯎꯗ ꯌꯥꯎꯔꯤꯕ ꯂꯥꯏꯙꯤꯗꯨ ꯂꯧꯊꯣꯛꯂꯝꯃꯤ ꯑꯗꯨꯒ ꯍꯤꯡꯆꯥꯕꯤꯗꯨꯗ ꯄꯤꯔꯝꯃꯤ꯫ ꯂꯥꯏꯙꯤꯗꯨ ꯎꯕꯗ ꯍꯤꯡꯆꯥꯕꯤ ꯑꯗꯨꯅ ꯁꯅꯥꯂꯦꯝꯕꯤ ꯃꯥꯒꯤ ꯃꯇꯥ ꯁꯅꯥꯔꯩꯒꯤ ꯃꯆꯥꯅꯨꯄꯤꯅꯤ ꯍꯥꯏꯕꯁꯤ ꯈꯪꯂꯦ꯫ ꯃꯇꯧ ꯑꯁꯨꯝꯅ ꯍꯤꯡꯆꯥꯕꯤ ꯑꯗꯨꯅ ꯁꯅꯥꯂꯦꯝꯕꯤꯒꯤ ꯃꯐꯝꯗ ꯁꯅꯥꯔꯩ ꯑꯃꯗꯤ ꯃꯈꯣꯏ ꯑꯅꯤꯒꯤ ꯃꯔꯨꯞ ꯑꯣꯏꯔꯤꯉꯩ ꯃꯇꯝꯒꯤ ꯋꯥꯔꯤ ꯄꯨꯝꯅꯃꯛ ꯇꯝꯂꯝꯃꯤ꯫ ꯑꯗꯨꯒ ꯀꯥꯏꯅꯈꯤꯕꯒꯤ ꯋꯥꯔꯤ ꯄꯨꯝꯅꯃꯛꯁꯨ ꯇꯝꯂꯝꯃꯤ꯫ ꯃꯁꯤꯗꯒꯤꯗꯤ ꯁꯅꯥꯂꯦꯝꯕꯤ ꯃꯃꯥꯒꯤ ꯃꯃꯥꯟꯅꯕꯤꯗꯨꯗ ꯃꯥꯒꯤ ꯌꯨꯝꯗ ꯂꯩꯍꯧꯔꯤꯕ ꯃꯇꯩ ꯃꯅꯥꯎ ꯃꯈꯣꯏ ꯑꯅꯤꯅ ꯃꯥꯕꯨ ꯃꯐꯝꯗꯨꯗ ꯊꯥꯔꯛꯄꯒꯤ ꯋꯥꯔꯤ ꯄꯨꯝꯅꯃꯛ ꯇꯝꯂꯝꯃꯤ꯫ ꯁꯅꯥꯔꯩꯒꯤ ꯃꯔꯨꯞ ꯑꯃꯥꯏꯕꯤ ꯑꯗꯨꯅ ꯈꯪꯂꯦ꯫ ꯁꯅꯥꯂꯦꯝꯕꯤꯒꯤ ꯃꯌꯨꯝꯗ ꯂꯩꯍꯧꯔꯤꯕ ꯃꯇꯩ ꯃꯅꯥꯎ ꯑꯅꯤꯗꯨꯅ ꯁꯅꯥꯂꯦꯝꯕꯤꯒꯤ ꯃꯔꯜ ꯃꯊꯨꯝꯁꯤꯡꯗꯨ ꯀꯂꯛꯃꯤꯍꯧꯕꯗꯒꯤ ꯄꯨꯝꯅꯃꯛꯁꯤ ꯇꯧꯔꯤꯕꯅꯤ ꯍꯥꯏꯕꯁꯤ ꯈꯪꯂꯝꯃꯤ꯫ ꯃꯁꯤꯒꯤ ꯃꯇꯨꯡꯗ ꯁꯅꯥꯔꯩꯒꯤ ꯃꯔꯨꯞ ꯑꯃꯥꯏꯕꯤ ꯑꯃꯗꯤ ꯁꯅꯥꯂꯦꯝꯕꯤ ꯌꯨꯝꯗ ꯍꯜꯂꯛꯂꯝꯃꯤ꯫ ꯃꯇꯩ ꯃꯅꯥꯎ ꯃꯈꯣꯏ ꯑꯅꯤꯗꯨ ꯌꯨꯝꯗꯨꯗꯒꯤ ꯇꯥꯟꯊꯣꯛꯈ꯭ꯔꯦ꯫ ꯑꯃꯥꯏꯕꯤꯗꯨꯒ ꯁꯅꯥꯂꯦꯝꯕꯤꯒ ꯃꯃꯥ ꯃꯆꯥꯒꯨꯝꯅ ꯅꯨꯡꯁꯤ ꯆꯥꯟꯅꯅ ꯅꯨꯡꯉꯥꯏ ꯌꯥꯏꯐꯅ ꯄꯥꯟꯈꯤ꯫